ꯁ꯭ꯇꯦꯠꯃꯦꯟ ꯂꯧꯗꯕ ꯌꯥꯗꯦ ꯍꯥꯏꯔꯒꯗꯤ CSO, JAC ꯑꯃꯗꯤ ꯃꯍꯩꯔꯣꯏ ꯂꯨꯞꯁꯤꯡꯒꯤ ꯃꯃꯥꯡꯗ ꯂꯧꯕꯤꯌꯨ, ꯇꯣꯝꯆꯧ꯫ ꯁ꯭ꯇꯦꯟꯗꯔꯗ ꯔꯣꯕꯥꯔꯠ ꯍꯥꯌꯔ ꯁꯦꯀꯦꯟꯗꯔꯤ ꯁ꯭ꯀꯨꯜꯗ ꯃꯍꯩ ꯇꯝꯂꯤꯕꯤ ꯃꯆꯥꯅꯨꯄꯤ ꯅꯤꯡꯊꯧꯖꯝ ꯕꯤꯕꯤꯁꯅꯥ ꯃꯤꯁꯤꯒꯤ ꯃꯇꯥꯡꯗ ꯍꯟꯖꯤꯟ ꯍꯟꯖꯤꯟꯅ ꯄꯨꯂꯤꯁꯇ ꯁ꯭ꯇꯦꯠꯃꯦꯟ ꯀꯌꯥ ꯄꯤꯈ꯭ꯔꯦ꯫ ꯍꯧꯖꯤꯛ ꯑꯃꯨꯛ ꯄꯨꯂꯤꯁꯅ ꯁ꯭ꯇꯦꯠꯃꯦꯟ ꯂꯧꯗꯕ ꯌꯥꯗꯦ ꯍꯥꯏꯔꯒꯗꯤ ꯃꯦꯗꯤꯌꯥ, CSO, JAC ꯑꯃꯗꯤ ꯃꯍꯩꯔꯣꯏ ꯂꯨꯞꯁꯤꯡꯒꯤ ꯃꯃꯥꯡꯗ ꯂꯧꯕꯤꯌꯨ ꯍꯥꯏꯅ ꯂꯩꯈꯤꯗ꯭ꯔꯕꯤ ꯕꯤꯕꯤꯁꯅꯥꯒꯤ ꯑꯄꯣꯛꯄ ꯅꯤꯡꯊꯧꯖꯝ ꯇꯣꯝꯆꯧꯅ ꯐꯣꯡꯗꯣꯔꯛꯂꯤ꯫ ꯄꯨꯂꯤꯁꯅ ꯕꯤꯕꯤꯁꯅꯥꯒꯤ ꯑꯄꯣꯛꯄ ꯇꯣꯝꯆꯧꯒꯤ ꯁ꯭ꯇꯦꯠꯃꯦꯟ ꯍꯟꯖꯤꯟ ꯍꯟꯖꯤꯟ ꯂꯧꯈ꯭ꯔꯦ ꯍꯥꯏꯔꯤꯕꯁꯤ ꯌꯨꯝꯐꯝ ꯌꯥꯎꯗꯕꯅꯤ ꯍꯥꯏꯅ SP Imphal ꯋꯦꯁꯅ ꯐꯣꯡꯗꯣꯛꯈꯤꯕ ꯋꯥꯐꯝꯕꯨ ꯑꯀꯟꯕ ꯃꯑꯣꯡꯗ ꯌꯥꯅꯤꯡꯗꯕ ꯐꯣꯡꯗꯣꯛꯂꯗꯨꯅ ꯅꯤꯡꯊꯧꯖꯝ ꯇꯣꯝꯆꯧꯅ ꯄꯥꯎꯃꯤꯁꯤꯡꯗ ꯍꯥꯏꯈꯤ, ꯏꯆꯥꯅꯨꯄꯤ ꯕꯤꯕꯤꯁꯅꯥꯒꯤ ꯃꯤꯁꯤꯒ ꯃꯔꯤ ꯂꯩꯅꯅ ꯄꯨꯂꯤꯁꯇ ꯑꯅꯤꯔꯛ ꯄꯤꯈꯤꯕ ꯁ꯭ꯇꯦꯠꯃꯦꯟ ꯂꯩꯈ꯭ꯔꯦ꯫ ꯍꯟꯖꯤꯟ ꯍꯟꯖꯤꯟ ꯁ꯭ꯇꯦꯠꯃꯦꯟ ꯄꯤꯈꯤꯕ ꯑꯁꯤ ꯌꯨꯝꯐꯝ ꯌꯥꯎꯗꯕꯅꯤ ꯍꯥꯏꯅ SP Imphal ꯋꯦꯁꯅ ꯐꯣꯡꯗꯣꯔꯛꯄꯗ ꯑꯉꯛꯄ ꯄꯣꯛꯏ꯫ ꯑꯍꯥꯟꯕ ꯑꯣꯏꯅ ꯁꯤꯡꯖꯃꯩ ꯄꯨꯂꯤꯁ ꯁ꯭ꯇꯦꯁꯟꯒꯤ OC inspector P ꯁꯟꯖꯣꯏꯗ ꯏꯃꯨꯡ ꯃꯅꯨꯡ ꯄꯨꯟꯅ ꯁ꯭ꯇꯦꯠꯃꯦꯟ ꯄꯤꯈꯤ꯫ ꯃꯤꯁꯤ ꯑꯁꯤꯒ ꯃꯔꯤ ꯂꯩꯅꯅ ꯑꯣꯐꯤꯁꯥꯔ ꯑꯁꯤꯗ ꯑꯌꯨꯛ ꯄꯨꯡ 9:30 ꯇꯥꯕꯗꯒꯤ ꯍꯧꯔꯒ ꯅꯨꯡꯊꯤꯜ ꯄꯨꯡ 4 ꯇꯥꯕ ꯐꯥꯎꯕ ꯁ꯭ꯇꯦꯠꯃꯦꯟ ꯄꯤꯈꯤꯕꯅꯤ꯫ ꯄꯤꯈꯤꯕ ꯁ꯭ꯇꯦꯠꯃꯦꯟ ꯑꯗꯨꯒꯤ ꯀꯣꯄꯤ ꯑꯃꯠꯇ ꯄꯤꯕꯤꯌꯨ ꯍꯥꯏꯕꯗꯁꯨ ꯄꯤꯔꯛꯈꯤꯗꯦ꯫ ꯀꯣꯟꯅ ꯁꯦꯝꯕ ꯂꯣꯏꯔꯒ ꯂꯧꯕ ꯌꯥꯒꯅꯤ ꯍꯥꯏꯔꯛꯈꯤ꯫ ꯃꯤꯁꯤꯒꯤ ꯃꯇꯨꯡꯗ ꯕꯤꯕꯤꯁꯅꯥꯒꯤ ꯑꯁꯤꯕ ꯍꯛꯆꯥꯡꯒꯤ ꯄꯣꯁꯠꯃꯣꯔꯇꯦꯝ ꯔꯤꯄꯣꯔꯠ ꯂꯧꯕ ꯁꯤꯡꯖꯃꯩ ꯄꯨꯂꯤꯁ ꯁ꯭ꯇꯦꯁꯟꯗ ꯆꯠꯈꯤ꯫ ꯃꯗꯨꯗ ꯄꯨꯂꯤꯁ ꯁ꯭ꯇꯦꯁꯟ ꯑꯁꯤꯒꯤ OCꯅ ꯔꯤꯄꯣꯔꯠ ꯑꯗꯨ ꯃꯍꯥꯛꯅ ꯄꯥꯏꯗ꯭ꯔꯦ, SP Imphal ꯋꯦꯁꯀꯤꯗ ꯆꯠꯄꯤꯌꯨ ꯍꯥꯏꯕꯗꯒꯤ SP Imphal west ꯎꯅꯅꯕ ꯆꯠꯈꯤ꯫ ꯃꯇꯝ ꯑꯗꯨꯗ SP ꯃꯁꯥꯃꯛꯇꯤ ꯂꯩꯔꯝꯈꯤꯗꯦ, ꯑꯗꯨꯕꯨ ꯑꯦꯗꯤꯁꯅꯦꯜ SP ꯘꯅꯁ꯭ꯌꯥꯝꯒ ꯎꯅꯈꯤ꯫ ꯎꯅꯕ ꯑꯗꯨꯗ ꯑꯦꯗꯤꯁꯅꯦꯜ SPꯅ ꯁ꯭ꯇꯦꯠꯃꯦꯟ ꯂꯧꯒꯦ ꯍꯥꯏꯕꯗꯒꯤ ꯃꯍꯥꯛ ꯃꯁꯥ ꯅꯨꯡꯉꯥꯏꯇꯦ ꯍꯥꯏꯈꯤ꯫ ꯑꯗꯨꯃꯛꯄꯨ ꯆꯥ ꯑꯃ ꯊꯛꯃꯤꯟꯅꯗꯨꯅ ꯃꯤꯅꯤꯠ 40 ꯔꯣꯝ ꯁ꯭ꯇꯦꯠꯃꯦꯟ ꯄꯤꯈꯤ꯫ ꯄꯤꯈꯤꯕ ꯁ꯭ꯇꯦꯠꯃꯦꯟꯁꯤꯡ ꯑꯁꯤ ꯃꯄꯨꯡ ꯐꯥꯔꯕ꯭ꯔꯥ ꯍꯥꯏꯅ ꯂꯧꯏ꯫ ꯃꯁꯤꯒꯤ ꯃꯇꯨꯡꯗ ꯑꯁꯨꯛ ꯀꯨꯏꯅ ꯁ꯭ꯇꯦꯠꯃꯦꯟ ꯂꯧꯒꯦ ꯍꯥꯏꯔꯛꯇ꯭ꯔꯒ JACꯅ ꯖꯦꯅꯔꯦꯜ ꯁ꯭ꯇ꯭ꯔꯥꯏꯛ ꯂꯥꯎꯊꯣꯛꯈꯤꯕꯒ ꯁ꯭ꯇꯦꯠꯃꯦꯟ ꯂꯧꯕꯒꯤꯅꯤ ꯍꯥꯏꯗꯨꯅ ꯍꯟꯖꯤꯟ ꯍꯟꯖꯤꯟ ꯃꯁꯤꯡ ꯌꯥꯝꯂꯕ ꯄꯨꯂꯤꯁ ꯄꯥꯔꯁꯣꯅꯦꯜꯁꯤꯡ ꯂꯥꯛꯄ ꯑꯁꯤꯗꯤ ꯑꯀꯤ ꯇꯨꯖꯨꯡꯕ ꯐꯥꯎꯍꯜꯂꯤ꯫ ꯏꯆꯥ ꯂꯩꯈꯤꯗꯕꯒꯤ ꯑꯋꯥꯕ ꯃꯥꯌꯣꯛꯅꯔꯤꯉꯩꯗ ꯄꯨꯂꯤꯁꯀꯤ ꯊꯧꯑꯣꯡ ꯑꯁꯤꯅ ꯍꯦꯟꯅ ꯅꯨꯡꯉꯥꯏꯍꯟꯗ꯭ꯔꯦ꯫ ꯃꯔꯝ ꯑꯁꯤꯅ ꯌꯨꯝ ꯁꯣ ꯂꯣꯟꯁꯤꯜꯂꯒ ꯆꯠꯄꯅꯤ꯫ ꯁ꯭ꯇꯦꯠꯃꯦꯟ ꯂꯧꯕꯒꯤꯗꯤ ꯀꯣꯏꯇꯥꯟ ꯇꯥꯟꯅꯕꯤꯒꯅꯨ, ꯏꯁꯥꯅ ꯈꯪꯅ ꯂꯥꯛꯆꯒꯦ꯫ ꯏꯆꯥ ꯂꯩꯈꯤꯗꯕꯒꯤ ꯑꯆꯨꯝ ꯑꯔꯥꯟ ꯂꯥꯡꯖꯤꯟ ꯄꯨꯊꯣꯛꯄꯤꯌꯨ ꯍꯥꯏꯅꯁꯨ ꯂꯩꯉꯥꯛꯇ ꯍꯟꯖꯤꯟ ꯍꯟꯖꯤꯟ ꯍꯥꯏꯖꯔꯤ ꯍꯥꯏꯅ ꯃꯍꯥꯛꯅ ꯃꯈꯥ ꯇꯥꯅ ꯐꯣꯡꯗꯣꯔꯛꯈꯤ꯫